ꯆꯜꯍꯟꯒꯗꯕꯅꯤ꯫ ꯃꯩꯇꯩꯁꯤꯡꯕꯨ STꯒꯤ ꯂꯤꯁꯇ ꯆꯜꯍꯟꯒꯗꯕꯅꯤ꯫ ꯃꯩꯇꯩꯁꯤꯡꯕꯨ STꯒꯤ ꯂꯤꯁꯇ ꯆꯜꯍꯟꯒꯗꯕꯅꯤ꯫ ꯃꯩꯇꯩꯁꯤꯡꯕꯨ STꯒꯤ ꯂꯤꯁꯇ ꯆꯜꯍꯟꯒꯗꯕꯅꯤ꯫ ꯑꯩꯈꯣꯏ ꯃꯩꯇꯩꯁꯤꯡꯒꯤ ꯑꯃꯠꯇ ꯉꯥꯏꯔꯕ ꯉꯥꯡꯒꯣꯜ, ꯑꯩꯈꯣꯏ ꯃꯩꯇꯩꯁꯤꯡꯕꯨ STꯒꯤ ꯂꯤꯁꯇ ꯆꯜꯍꯟꯕ ꯍꯥꯏꯕꯁꯤ ꯑꯩꯈꯣꯏ ꯃꯌꯥꯝ ꯄꯨꯟꯕ ꯈꯣꯜꯂꯥꯎ ꯂꯥꯎꯃꯤꯟꯅꯗꯨꯅ ꯃꯩꯇꯩꯁꯤꯡꯕꯨ STꯒꯤ ꯂꯤꯁꯇ ꯆꯜꯍꯧꯗ꯭ꯔꯒꯗꯤ ꯉꯁꯤ ꯑꯩꯈꯣꯏ ꯃꯩꯇꯩꯁꯤꯡ ꯑꯁꯤ ꯃꯥꯂꯦꯝꯗ ꯂꯩꯔꯝꯃꯤ ꯍꯥꯏꯕꯒꯤ ꯑꯩꯈꯣꯏ ꯃꯨꯠꯈꯤꯕ ꯌꯥꯕꯒꯤ ꯑꯣꯏꯊꯣꯛꯄ ꯑꯗꯨ ꯂꯩ꯫ ꯃꯔꯝ ꯑꯗꯨꯅ ꯏꯃꯥ ꯏꯄꯥꯁꯤꯡꯅ ꯃꯩꯇꯩꯁꯤꯡꯕꯨ STꯒꯤ ꯂꯤꯁꯇ ꯆꯜꯍꯟꯒꯗꯕꯅꯤ ꯍꯥꯏꯕꯁꯤꯗꯤ ꯑꯀꯟꯕ ꯈꯣꯜꯂꯥꯎ ꯂꯥꯎꯃꯤꯟꯅꯗꯨꯅ ꯑꯩꯈꯣꯏ ꯃꯩꯇꯩꯁꯤꯡꯕꯨ ꯅꯝꯗꯅ STꯒꯤ ꯂꯤꯁꯇ ꯑꯃꯨꯛ ꯍꯟꯅ ꯍꯟꯖꯤꯜꯍꯟꯕ ꯉꯝꯅꯕ ꯍꯣꯠꯅꯃꯤꯟꯅꯁꯤ ꯍꯥꯏꯗꯨꯅ ꯅꯤꯡꯁꯤꯡꯖꯔꯤ꯫ ꯃꯩꯇꯩꯁꯤꯡꯕꯨ STꯒꯤ ꯂꯤꯁꯇ ꯆꯜꯍꯟꯒꯗꯕꯅꯤ꯫ ꯃꯩꯇꯩꯁꯤꯡꯕꯨ STꯒꯤ ꯂꯤꯁꯇ ꯆꯜꯍꯟꯒꯗꯕꯅꯤ꯫ ꯃꯩꯇꯩꯁꯤꯡꯕꯨ STꯒꯤ ꯂꯤꯁꯇ ꯆꯜꯍꯟꯒꯗꯕꯅꯤ꯫ ꯀꯨꯀꯤ ꯃꯤꯂꯤꯇꯦꯟꯠꯁꯤꯡꯒ ꯇꯧꯅꯔꯤꯕꯁꯨ ꯈꯨꯗꯛꯇ ꯍꯟꯗꯣꯛꯀꯗꯕꯅꯤ꯫ ꯀꯨꯀꯤ ꯃꯤꯂꯤꯇꯦꯟꯠꯁꯤꯡꯒ ꯇꯧꯅꯔꯤꯕꯁꯨ ꯈꯨꯗꯛꯇ ꯍꯟꯗꯣꯛꯀꯗꯕꯅꯤ꯫ ꯀꯨꯀꯤ ꯔꯤꯐ꯭ꯌꯨꯖꯤꯁꯤꯡ ꯈꯨꯗꯛꯇ ꯗꯤꯄꯣꯔꯠ ꯇꯧꯒꯗꯕꯅꯤ꯫ ꯀꯨꯀꯤ ꯔꯤꯐ꯭ꯌꯨꯖꯤꯁꯤꯡ ꯈꯨꯗꯛꯇ ꯗꯤꯄꯣꯔꯠ ꯇꯧꯒꯗꯕꯅꯤ꯫ Long live Manipur! Long live Manipur! Village ꯚꯣꯂꯟꯇꯤꯌꯔꯁꯤꯡ ꯐꯥꯕ ꯌꯥꯔꯣꯏ꯫ ꯚꯤꯂꯦꯖ ꯚꯣꯂꯟꯇꯤꯌꯔꯁꯤꯡ ꯐꯥꯕ ꯌꯥꯔꯣꯏ꯫ ꯃꯩꯇꯩꯁꯤꯡꯕꯨ ST list ꯆꯜꯍꯟꯒꯗꯕꯅꯤ꯫ ꯃꯩꯇꯩꯁꯤꯡꯕꯨ STꯒꯤ ꯂꯤꯁꯇ ꯆꯜꯍꯟꯒꯗꯕꯅꯤ꯫ ꯃꯩꯇꯩꯁꯤꯡꯕꯨ STꯒꯤ ꯂꯤꯁꯇ ꯆꯜꯍꯟꯒꯗꯕꯅꯤ꯫ Long live Manipur! Long live Manipur! ꯈꯨꯜ ꯉꯥꯛꯄ ꯚꯣꯂꯟꯇꯤꯌꯔꯁꯤꯡ ꯐꯥꯕ ꯌꯥꯔꯣꯏ꯫ ꯈꯨꯜ ꯉꯥꯛꯄ ꯚꯣꯂꯟꯇꯤꯌꯔꯁꯤꯡ ꯐꯥꯕ ꯌꯥꯔꯣꯏ꯫ ꯈꯨꯜ ꯉꯥꯛꯄ ꯚꯣꯂꯟꯇꯤꯌꯔꯁꯤꯡ ꯐꯥꯕ ꯌꯥꯔꯣꯏ꯫ ꯏꯁꯥꯒꯤ ꯏꯔꯝꯗꯝ ꯏꯁꯥꯅ ꯉꯥꯛꯀꯅꯤ꯫ ꯏꯁꯥꯒꯤ ꯏꯔꯝꯗꯝ ꯏꯁꯥꯅ ꯉꯥꯛꯀꯅꯤ꯫ ꯏꯁꯥ ꯃꯩꯇꯩꯁꯤꯡꯕꯨ STꯒꯤ ꯂꯤꯁꯇ ꯆꯜꯍꯟꯒꯗꯕꯅꯤ꯫ ꯃꯩꯇꯩꯁꯤꯡꯕꯨ STꯒꯤ ꯂꯤꯁꯇ ꯆꯜꯍꯟꯒꯗꯕꯅꯤ꯫ ꯃꯩꯇꯩꯁꯤꯡꯕꯨ STꯒꯤ ꯂꯤꯁꯇ ꯆꯜꯍꯟꯒꯗꯕꯅꯤ꯫ Long live Manipur! Long live Manipur! Long live Manipur! Manipur ꯃꯅꯨꯡꯗ ꯇꯣꯉꯥꯟꯕ ꯂꯩꯉꯥꯛ ꯂꯩꯕ ꯌꯥꯔꯣꯏ꯫ ꯃꯅꯤꯄꯨꯔ ꯃꯅꯨꯡꯗ ꯇꯣꯉꯥꯟꯕ ꯂꯩꯉꯥꯛ ꯂꯩꯕ ꯌꯥꯔꯣꯏ꯫ ꯃꯅꯤꯄꯨꯔꯒꯤ ꯁꯛꯇꯝ ꯀꯥꯏꯕ ꯌꯥꯔꯣꯏ꯫ ꯃꯅꯤꯄꯨꯔꯒꯤ ꯁꯛꯇꯝ ꯀꯥꯏꯕ ꯌꯥꯔꯣꯏ꯫ ꯃꯅꯤꯄꯨꯔꯒꯤ ꯁꯛꯇꯝ ꯀꯥꯏꯕ ꯌꯥꯔꯣꯏ꯫